ꯀꯔꯤ ꯃꯈꯣꯟꯅꯣꯅꯦ ꯇꯧꯔꯤꯁꯤꯕꯣ? ꯀꯔꯤ ꯂꯋꯥꯏꯗꯁꯨ ꯌꯨꯖꯜꯂꯛꯑꯦꯅꯦ꯫ ꯑꯣ, ꯑꯇꯩ ꯀꯔꯤꯝꯇ ꯑꯣꯏꯔꯝꯃꯣꯏꯌꯦ꯫ ꯀꯔꯤ ꯂꯧꯗ꯭ꯔꯥꯎꯕꯤ ꯑꯃꯣꯝ ꯑꯣꯏꯔꯝꯒꯅꯤ꯫ ꯑꯩꯕꯨ ꯑꯃꯨꯛ ꯌꯥꯗ꯭ꯔꯤ ꯃꯈꯣꯏꯁꯦ ꯈꯠ ꯈꯤꯞꯁꯤꯅ ꯈꯠ ꯈꯤꯞꯁꯤꯅ ꯀꯔꯤ ꯀꯥꯟꯅ ꯈꯠꯂꯤꯅꯣ ꯈꯪꯗꯦ꯫ ꯑꯩꯍꯥꯛꯀꯤ ꯀꯔꯤ ꯑꯣꯏꯕꯁꯨ ꯌꯥꯔꯣꯏꯗꯕꯗ ꯀꯔꯤ? ꯏꯃꯥ, ꯏꯃꯥ, ꯆꯤꯡꯒꯤ ꯂꯣꯛꯇ ꯆꯦꯜꯂꯤꯕ ꯏꯁꯤꯡꯁꯤꯗꯤ ꯀꯌꯥꯝ ꯊꯤꯅ ꯂꯨꯈ꯭ꯔꯃꯣ ꯌꯦꯡꯉꯨꯅꯦ꯫ ꯃꯤꯅꯔꯦꯜ ꯋꯥꯇꯔꯒ ꯆꯞ ꯃꯥꯟꯅꯅ ꯂꯨꯏ ꯃꯤ ꯇꯧꯔꯤꯁꯤ꯫ ꯀꯁꯝ, ꯃꯁꯤꯒꯤ ꯏꯁꯤꯡꯁꯤꯗ ꯂꯩꯕ ꯉꯥꯗꯨꯗꯤ ꯂꯥꯏꯟ ꯊꯤꯅ ꯃꯁꯥ ꯅꯥꯜꯂꯝꯒꯅꯤꯀꯣ ꯇꯧꯔꯤꯁꯤ꯫ ꯀꯔꯤ ꯌꯣꯡꯃꯨ ꯃꯌꯥꯝꯁꯤꯁꯨ ꯕꯦꯟꯗꯔꯗ ꯍꯥꯏꯗꯣꯛꯅꯔꯕ꯭ꯔꯥ ꯀꯩꯅꯣ ꯈꯜꯂꯦꯍꯦ꯫ ꯃꯌꯥꯒ ꯈꯤꯒꯠꯂꯦꯍꯦ ꯃꯈꯣꯏꯁꯤꯡꯁꯤꯁꯨ ꯀꯔꯤꯅꯣ? ꯀꯅꯥ ꯂꯩꯅꯣ? ꯍꯥ? ꯀꯅꯥꯝꯇ ꯂꯩꯇ꯭ꯔꯣ? ꯀꯅꯥ ꯑꯣꯏꯕꯔꯥ? ꯆꯨꯔꯥꯟ ꯊꯥꯕꯅꯤ꯫ ꯑꯉꯥꯡ ꯂꯩꯇꯕꯅꯤꯅꯦ꯫ ꯃꯁꯛ ꯐꯖꯕꯤ ꯂꯩꯁꯥꯕꯤ ꯑꯣꯏꯔꯁꯨ ꯑꯗꯨꯝ ꯌꯥꯏꯌꯦ꯫ ꯃꯁꯛ ꯊꯤꯕ ꯄꯥꯈꯪꯗꯤ ꯑꯩꯈꯣꯏ ꯁ꯭ꯋꯥꯏꯗ ꯆꯪꯍꯟꯗꯕꯅꯤꯗ꯫ ꯀꯔꯤ ꯁꯛꯀꯤꯗꯤ ꯈꯪꯗꯦ, ꯃꯌꯥꯝꯅꯗꯤ ꯐꯖꯩ ꯍꯥꯏꯅꯩ꯫ ꯇꯨ ꯑꯩꯍꯥꯛꯀꯤ ꯖꯦꯕꯇ ꯌꯥꯎꯔꯤꯕ ꯄꯩꯁꯥꯁꯤꯡꯁꯤ 500 ꯆꯠꯄꯤꯗꯤ ꯑꯝꯇꯕꯨ ꯌꯥꯎꯗ꯭ꯔꯦꯅꯦ꯫ 1000 ꯆꯠꯄꯤꯅ ꯐꯨꯜ ꯈꯔ ꯁꯦꯟ ꯄꯥꯏꯕ ꯅꯨꯄꯥꯅꯤ ꯈꯔ ꯈꯟꯊꯧꯗ ꯂꯩꯂꯥ꯫ ꯍꯣꯏ, ꯆꯥꯂꯨ ꯅꯣꯏ ꯁꯦꯟ ꯄꯥꯏꯕ ꯄꯥꯈꯪ ꯑꯣꯏꯔꯝꯒꯅꯤ꯫ ꯏꯃꯥ, ꯏꯃꯥ꯫ ꯃꯥꯜꯂꯤꯕꯣ? ꯀꯩꯊꯦꯜ ꯐꯝꯃꯤꯅ ꯐꯥꯎꯕ ꯂꯧ ꯌꯥꯗꯕ ꯁꯦꯟ ꯄꯥꯏꯕꯤꯗ ꯑꯩꯈꯣꯏ ꯁ꯭ꯋꯥꯏꯗ ꯆꯪꯍꯟꯗꯕꯅꯦ꯫ ꯃꯁꯛ ꯌꯦꯡꯅꯤꯡꯗꯦ꯫ ꯀꯔꯤ ꯋꯥꯉꯥꯡꯅꯣ ꯇꯨꯕꯣ? ꯈꯣꯟꯖꯦꯜ ꯇꯪ ꯇꯥꯕꯗ ꯇꯝꯅꯥꯒꯨꯝꯅ ꯅꯨꯡꯁꯤꯕꯤ꯫ ꯅꯁꯛꯇꯨꯕꯨ ꯐꯖꯔꯕꯗꯤ ꯏꯊꯦꯝ ꯌꯥ ꯌꯥꯀꯤ ꯊꯃꯣꯏꯒꯤ ꯕꯦꯒꯝ ꯑꯣꯏꯖꯒꯦ ꯁꯣꯝ ꯃꯣꯝꯗꯪꯗ ꯊꯣꯛꯍꯧꯗꯣꯅ꯫ ꯈꯪꯉꯦ ꯉꯁꯤꯗꯤ꯫ ꯍꯦꯟꯄꯤꯁ ꯑꯩꯍꯥꯛꯀꯤ ꯑꯅꯤꯡꯕ ꯑꯄꯥꯝꯕ ꯈꯨꯗꯤꯡꯃꯛꯁꯦ ꯃꯉꯣꯟꯗ ꯂꯣꯏꯅ ꯐꯣꯡꯗꯣꯛꯀꯗꯧꯔꯝꯃꯤ꯫ ꯃꯥ ꯌꯥꯗꯕꯁꯨ ꯁꯨꯛꯌꯥ ꯌꯥꯔꯣꯏꯕ꯫ ꯃꯥꯅ ꯑꯩꯉꯣꯟꯗꯒꯤ ꯍꯦꯟꯅ ꯁꯛ ꯐꯖꯕ ꯅꯠꯇꯦꯕ꯫ ꯏꯃꯥ, ꯏꯃꯥ꯫ ꯀꯔꯤꯅꯣ ꯍꯦꯟꯄꯤꯁꯤꯕꯨ ꯀꯔꯤ? ꯀꯨꯆꯨꯒ ꯉꯧꯁꯣꯛ ꯉꯧꯋꯦ ꯃꯤ꯫ ꯀꯔꯤ ꯆꯥꯕꯅꯣ ꯁꯤꯁꯤ? ꯌꯦꯡꯕꯒꯤ ꯁꯨꯛꯄꯦꯟ ꯄꯦꯟꯕ ꯅꯥꯏꯗꯕ ꯍꯦꯟꯄꯤ꯫ ꯏꯊꯦꯝ ꯑꯩꯍꯥꯛꯅ ꯁꯂꯥꯝ ꯇꯧꯖꯔꯤ꯫ ꯅꯪ ꯑꯣꯏꯕ꯭ꯔꯥ? ꯑꯩꯍꯥꯛꯅꯦ꯫ ꯀꯔꯤꯒꯤ ꯑꯁꯨꯛ ꯊꯦꯡꯅ ꯂꯥꯛꯄ꯭ꯔꯥꯅꯦ? ꯀꯔꯤ, ꯂꯝꯕꯤꯗ ꯒꯥꯔꯤ ꯕꯦꯔꯥ ꯇꯧꯖꯤꯜꯂꯛꯏꯃꯤꯅꯦ꯫ ꯑꯗꯨꯗꯅꯤꯅꯦ ꯑꯩꯍꯥꯛꯅ ꯊꯦꯡꯉꯛꯏꯁꯦ꯫ ꯒꯥꯔꯤ ꯕꯦꯔꯥ ꯇꯧꯕ? ꯍꯣꯏꯅꯦ꯫ ꯑꯣꯏ꯫ ꯉꯁꯤꯗꯤ ꯒꯥꯔꯤꯁꯤ ꯌꯥꯝꯅ ꯍꯟꯅ ꯎꯕꯅꯤꯅꯦ꯫ ꯂꯥꯎꯅꯨꯗ ꯀꯔꯤ, ꯃꯆꯨꯒꯤ ꯋꯥꯅꯤ, ꯃꯅꯨꯡꯒꯤ ꯏꯟꯖꯤꯟ ꯌꯥꯗ꯭ꯔꯕ ꯖꯥꯠꯅꯤꯗ꯫ ꯑꯗꯣ ꯉꯁꯤꯗꯤ ꯀꯅꯥꯗꯤ ꯂꯥꯛꯄ꯭ꯔꯥꯅꯦ? ꯅꯠꯇꯦꯗ, ꯀꯔꯤ ꯋꯥꯉꯥꯡꯅꯣꯅꯦ? ꯈꯦꯔꯒꯥꯎꯗꯒꯤ ꯑꯩꯈꯣꯏ ꯆꯆꯥ ꯕꯨꯔꯥꯝꯗꯤꯟꯒꯤ ꯃꯌꯥꯝꯕꯗ ꯀꯩꯗꯧꯔꯛꯏꯃꯤ? ꯀꯔꯤ ꯋꯥꯉꯥꯡꯅꯣ ꯑꯗꯨꯕꯣ? ꯑꯣ꯫ ꯏꯟꯊꯦꯜ꯫ ꯀꯔꯤꯅꯣ? ꯅꯪꯁꯤ ꯉꯁꯤꯗꯤ ꯌꯥꯝꯅ ꯅꯥꯟꯕꯅꯤꯀꯣ꯫ ꯁꯤꯐꯥꯎ ꯏꯁꯇꯤ ꯇꯒꯠꯇ꯭ꯔꯦꯅꯦ꯫ ꯅꯪꯒꯤ ꯈꯣꯡꯒ꯭ꯔꯥꯎ ꯐꯨꯔꯤꯠꯇꯣ ꯀꯅꯥꯗꯩ ꯋꯥꯏꯕ꯭ꯔꯥ? ꯀꯔꯤ, ꯙꯣꯕꯤꯗꯒꯤ ꯀꯔꯤ ꯄꯣꯏꯟꯗ ꯂꯧꯔꯛꯄꯅꯤꯗ ꯌꯥꯝ꯫ ꯑꯩꯅ ꯅꯈꯣꯏꯗ ꯒꯟ ꯄꯣꯏꯟꯗ ꯄꯣꯠꯁꯤ ꯂꯧꯒꯅꯨ ꯍꯥꯏꯔꯒ ꯀꯔꯤꯒꯤ ꯂꯧꯕ꯭ꯔꯥꯅꯦ? ꯒꯟ ꯄꯣꯏꯟ ꯍꯥꯏꯕ ꯅꯠꯇꯦ, ꯀꯤꯟ ꯄꯣꯏꯟ ꯍꯥꯏꯕꯅꯤ꯫ ꯀꯔꯤꯅꯣ ꯁꯦꯔꯥꯟ ꯇꯨꯔꯥꯟ ꯄꯪꯇꯥꯗ ꯇꯥꯔꯤꯗꯨꯅ ꯑꯃ? ꯏ ꯇꯥꯕ꯭ꯔꯥ? ꯌꯥꯝ ꯀꯟꯅ ꯊꯤꯟꯕ ꯅꯠꯇꯦ꯫ ꯅꯥꯇꯣꯟ ꯂꯣꯏꯈꯤꯕꯗꯨꯗ ꯅꯥꯍꯤꯁꯦ ꯈꯔ ꯀꯩꯗꯧꯈꯤ ꯃꯥꯜꯂꯦ ꯍꯦꯟꯊꯣꯏ꯫ ꯅꯈꯣꯏꯁꯤꯗꯤꯀꯣ꯫ ꯑꯗꯨꯕꯨ ꯅꯪꯗꯤ ꯀꯔꯤ? ꯁꯦꯀꯦꯟ ꯍꯦꯟ ꯂꯤꯠꯄꯅꯕ ꯍꯦꯟꯅ ꯄꯛꯆꯕꯅꯤꯗꯀꯣ꯫ ꯍꯟꯗꯣ ꯂꯥꯡꯅꯣ ꯍꯥꯏ, ꯀꯔꯤ ꯋꯥꯉꯥꯡꯅꯣ? ꯃꯤꯅ ꯍꯥꯏꯕꯗꯤ ꯍꯥꯏꯕꯅꯤ, ꯅꯪꯅ ꯍꯥꯏꯕꯗꯤ ꯅꯨꯡꯉꯥꯏꯇꯦ꯫ ꯀꯔꯤ ꯋꯥꯉꯥꯡꯅꯣ ꯇꯨꯕꯣ? ꯀꯔꯤ ꯇꯧꯕ꯭ꯔꯅꯦ ꯑꯆꯨꯝꯕ ꯍꯥꯏꯕꯕꯣ? ꯀꯔꯤ ꯊꯥꯖꯤꯟꯗ ꯗꯤꯡ ꯗꯤꯡ ꯂꯥꯎꯕꯩ ꯋꯥꯅꯤꯗ꯫ ꯍꯣꯏ꯫ ꯑꯩꯍꯥꯛꯅ ꯅꯨꯡꯁꯤꯖꯕ ꯃꯤꯅ ꯑꯩꯍꯥꯛꯁꯤ ꯁꯛ ꯊꯤ ꯍꯥꯏꯕꯁꯤ ꯗꯨꯅꯤꯌꯥꯁꯤꯗ ꯁꯤꯈꯤꯕꯅ ꯐꯩ, ꯁꯨꯛꯇꯥ ꯇꯥꯖꯅꯤꯡꯗꯦ ꯑꯩ꯫ ꯀꯅꯥ ꯅꯨꯡꯁꯤꯕ꯭ꯔꯥ? ꯀꯔꯤ ꯋꯥꯉꯥꯡꯅꯣ ꯇꯨꯗꯦ? ꯍꯥ? ꯀꯔꯤ ꯋꯥꯉꯥꯡꯅꯣ ꯇꯨꯕꯣ? ꯑꯩꯍꯥꯛꯀꯤ ꯄꯨꯟꯁꯤꯒꯤ ꯕꯦꯒꯝ ꯑꯣꯏꯖꯒꯦ ꯈꯟꯖꯔꯤꯕꯤ ꯅꯪꯅ ꯀꯅꯥ ꯅꯨꯡꯁꯤꯕꯅꯣ ꯑꯩꯅꯃꯛ ꯍꯪꯉꯛꯏꯗꯨꯕꯨ? ꯑꯩꯍꯥꯛꯄꯨ ꯀꯔꯤ ꯍꯥꯏꯅ ꯈꯨꯝꯃꯣ ꯍꯥꯏꯔꯤꯃꯣꯅꯦ, ꯃꯥꯏ ꯁ꯭ꯋꯤꯠ ꯍꯥꯔꯠ? ꯑꯣꯏ꯫ ꯑꯩꯍꯥꯛꯇꯤ ꯑꯩꯈꯣꯏ ꯆꯆꯥꯗ ꯍꯥꯏꯈ꯭ꯔꯃꯤꯀꯣ, ꯀꯨꯀꯤ ꯂꯩꯁꯥꯕꯤ ꯃꯅꯤꯀꯥ ꯁꯣꯜꯂꯗꯕꯅꯦ ꯑꯩꯅ꯫ ꯍꯟꯗꯣꯛ ꯂꯥꯎꯅ ꯍꯦꯟꯄꯤ, ꯅꯪꯒꯤ ꯅꯊꯃꯣꯏꯅꯕꯨ ꯁꯦꯡꯖꯔꯕꯗꯤꯅꯦ, ꯑꯩꯍꯥꯛꯁꯤ ꯄꯥꯡꯒꯅꯤꯗꯣꯅ ꯄꯨꯡꯇꯣꯛ ꯇꯣꯛꯊꯣꯛꯀꯦ꯫ ꯅꯪꯒꯨꯝꯕ ꯑꯃ ꯊꯥꯛꯁꯤꯗꯤ ꯏꯕꯦꯝꯃ ꯔꯤꯛꯁꯣ ꯇꯣꯡꯂꯕꯁꯨ ꯅꯕꯨꯛ ꯀꯥꯏꯅ ꯄꯤꯖꯒꯦ꯫ ꯑꯩꯗꯤ ꯅꯪꯕꯨ ꯄꯥꯝꯗꯕꯅꯤꯀꯣ꯫ ꯀꯅꯥ ꯄꯥꯝꯃꯤꯕꯗꯨꯕ? ꯍꯥ? ꯑꯩ ꯅꯠꯇꯕ ꯀꯅꯥꯅꯣ ꯅꯪꯅ ꯄꯥꯝꯃꯤꯁꯦ ꯍꯥꯏꯌꯨꯅꯦ꯫ ꯅꯪ ꯀꯩꯗꯧꯒꯦꯔꯅꯦ? ꯃꯌꯥꯗꯣ ꯅꯣꯡꯃꯩ ꯃꯔꯨ ꯑꯃꯃꯝ ꯂꯧꯊꯒꯦ꯫ ꯇꯨꯕ ꯉꯝꯗ꯭ꯔꯕ ꯏꯊꯦꯝꯃꯦ ꯑꯩꯍꯥꯛ ꯈꯣꯗꯥꯒꯤ ꯅꯥꯛꯇ ꯇꯪꯍꯜꯍꯟꯒꯦ ꯀꯁꯝ꯫ ꯀꯅꯥꯅꯣ ꯍꯥꯏꯌꯨ꯫ ꯀꯗꯥꯏ? ꯀꯔꯤꯅꯣ? ꯅꯣꯡꯃꯩꯗꯣ꯫ ꯁꯤꯗꯤ ꯑꯩꯍꯥꯛꯀꯤꯅꯤꯅ꯫ ꯀꯗꯥꯏ? ꯏꯃꯥ, ꯏꯃꯥ, ꯂꯥꯏ ꯏꯁꯧ ꯂꯥꯡꯉꯤ꯫ ꯑꯩꯅ ꯅꯈꯣꯏꯗ ꯃꯁꯤ ꯄꯨꯗꯨꯅ ꯆꯠꯀꯅꯨ ꯍꯥꯏꯔꯒ ꯀꯔꯤꯒꯤ ꯄꯨꯗꯨꯅ ꯆꯠꯄ꯭ꯔꯥ? ꯐꯥꯒꯤ ꯑꯣꯏꯕ꯭ꯔꯅꯦ ꯁꯤꯕꯣ? ꯀꯔꯤ? ꯅꯪꯒꯤ ꯅꯅꯥꯛꯇ ꯂꯥꯛꯄꯗ ꯀꯔꯤꯒꯨꯝꯕ ꯂꯝꯕꯤꯗ ꯈꯨꯗꯣꯡꯊꯤꯕ ꯊꯣꯛꯂꯁꯨ ꯉꯥꯛꯊꯣꯛꯅꯉꯥꯏꯅ ꯄꯥꯏꯖꯜꯂꯛꯄꯅꯤ꯫ ꯀꯔꯤꯅꯣ ꯄꯪꯁꯥꯎꯇ ꯁꯥꯎꯏ, ꯉꯝꯖꯔꯔꯣꯏꯗ꯫ ꯑꯁꯦꯡꯕꯒꯤ ꯑꯣꯏꯕ꯭ꯔꯥ? ꯑꯁꯦꯡꯕꯩꯕꯨ ꯐꯨꯟꯗ꯭ꯔꯩꯃꯌꯨꯝ ꯏꯊꯦꯝ ꯑꯩꯍꯥꯛꯅ ꯀꯁꯝ ꯇꯧꯈ꯭ꯔꯗꯤ ꯂꯣꯏꯔꯦ꯫ ꯀꯁꯝ, ꯀꯁꯝ ꯍꯥꯏꯔꯤꯁꯤꯅꯦ꯫ ꯀꯁꯝ? ꯀꯁꯝ ꯍꯥꯏꯕꯗꯤ ꯀꯔꯤ ꯑꯣꯏꯕ꯭ꯔꯅꯦ? ꯀꯁꯝ ꯍꯥꯏꯗꯤ ꯄ꯭ꯔꯣꯃꯤꯁ꯫ ꯄ꯭ꯔꯣꯃꯤꯁ ꯍꯥꯏꯗꯤ ꯋꯥꯁꯛ꯫ ꯅꯪ ꯋꯥꯁꯛ ꯈꯪꯗꯦ? ꯍꯣꯏ꯫ ꯍꯥ? ꯑꯩꯕꯨ ꯅꯨꯡꯁꯤꯕ ꯃꯤꯗ ꯃꯤꯒꯤ ꯃꯌꯥꯗ ꯈꯨꯠ ꯁꯨꯝꯕ ꯇꯝꯒꯦ ꯍꯥꯏꯕꯗꯤ ꯃꯤꯗꯣ ꯍꯥꯠꯀꯦ ꯍꯥꯏꯕꯅꯤꯀꯣ꯫ ꯍꯣꯏ, ꯂꯥꯡꯅꯨ, ꯍꯥꯠꯄꯗ ꯅꯠꯇꯦ꯫ ꯃꯉꯛꯇꯁꯨ ꯃꯨꯜꯂꯥ ꯇꯧꯔꯒ ꯑꯜꯂꯥ ꯑꯁꯣꯕꯗ ꯀꯠꯂꯒ ꯃꯆꯦꯠ ꯃꯆꯦꯠ ꯁꯦꯠꯂꯒ ꯆꯥꯒꯗꯧꯔꯤꯃꯤ꯫ ꯑꯩꯁꯦ ꯏꯊꯦꯝꯃꯤꯌꯥꯅꯤ, ꯏꯊꯦꯝꯃꯤꯌꯥ꯫ ꯀꯔꯤꯒꯤ ꯄꯨꯡꯁꯥꯎ ꯁꯥꯎꯕ꯭ꯔꯅꯦ, ꯏꯊꯦꯝꯃꯤꯌꯥ? ꯑꯩꯒꯤ ꯅꯨꯡꯁꯤꯕꯗꯤ ꯍꯧꯖꯤꯛ ꯐꯥꯎꯕ ꯄꯣꯛꯇꯕꯅꯤꯀꯣ꯫ ꯏꯃꯥ, ꯏꯃꯥ꯫ ꯄꯣꯛꯑꯒ ꯅꯃꯥꯡꯗ ꯂꯦꯞꯂꯤꯕꯁꯤꯗꯤ ꯀꯅꯥꯅꯣ ꯇꯣꯗꯦ? ꯍꯣꯏ꯫ ꯍꯥ, ꯀꯅꯥꯅꯣ? ꯅꯪꯅꯤ ꯁꯥꯏꯀꯜ ꯍꯨꯔꯥꯟꯕꯅꯤꯅꯦ꯫ ꯍꯟꯗꯣꯛ ꯂꯥꯎꯅ ꯍꯥꯏ! ꯀꯔꯤ ꯅꯍꯥꯟꯈꯩ ꯀꯩꯗꯧꯔꯝꯕꯩ ꯋꯥꯅꯤ? ꯃꯤꯅ ꯐꯨꯕꯗ ꯁꯨꯝ ꯈꯪꯗꯅ ꯇꯣꯛꯈ꯭ꯔꯕꯗꯨꯕꯨ꯫ ꯀꯔꯤ ꯋꯥꯉꯥꯡꯅꯣ ꯑꯗꯨꯕꯨ? ꯍꯧꯖꯤꯛꯅ ꯀꯔꯤ ꯍꯨꯕ? ꯍꯦꯟꯄꯤ, ꯅꯪ ꯑꯩꯍꯥꯛꯄꯨ ꯀꯔꯦꯝꯅꯅꯨ, ꯅꯪ ꯁꯥꯎꯖꯔꯛꯀꯅꯤꯀꯣ, ꯑꯩꯍꯥꯛ ꯀꯔꯦꯝꯅꯅꯨ ꯍꯥꯏꯔꯁꯤꯅꯤ ꯅꯪ꯫ ꯅꯈꯣꯏ ꯍꯨꯔꯥꯟꯕ ꯃꯔꯛꯇ ꯂꯩꯕꯁꯦ ꯑꯩꯁꯤ ꯌꯥꯝꯅ ꯋꯥꯕ, ꯁꯤꯒꯦ ꯍꯥꯏꯕꯁꯨ ꯁꯤꯕꯁꯨ ꯉꯝꯗꯕ꯫ ꯍꯥꯏ, ꯀꯔꯤꯒꯤ ꯁꯤꯒꯗꯧꯔꯤꯃꯣ? ꯏꯊꯦꯝ ꯑꯩꯍꯥꯛꯀꯤ ꯅꯥꯛꯇ ꯂꯩꯔꯒ ꯆꯥꯅꯤꯡꯕꯇ ꯆꯥꯗꯨꯅ ꯅꯨꯡꯉꯥꯏꯅ ꯂꯩꯃꯤꯟꯅꯔꯒ ꯂꯣꯏꯔꯦ꯫ ꯑꯗꯨꯒꯨꯝꯕ ꯋꯥ ꯉꯥꯡꯒꯅꯨ, ꯅꯨꯡꯉꯥꯏꯇꯦꯃꯤ ꯅꯪꯕꯣ꯫ ꯋꯥ ꯍꯦꯟꯒꯅꯨ ꯏꯊꯦꯝ꯫ ꯑꯩꯅ ꯁꯥꯎꯗꯨꯅ ꯅꯪ ꯀꯔꯤ? ꯂꯣꯈꯥꯁꯤꯗ ꯊꯥꯗꯔꯗꯤ ꯅꯪ ꯀꯩꯅ ꯆꯥꯒꯅꯤꯀꯣ? ꯏꯃꯥ, ꯏꯃꯥ, ꯀꯩꯗꯨ ꯃꯌꯥꯗ ꯍꯦꯟ ꯒ꯭ꯔꯦꯅꯦꯗ ꯂꯪꯁꯤꯟꯒꯦꯅꯦ? ꯃꯀꯣꯛꯀ ꯃꯁꯥꯒ ꯇꯣꯉꯥꯟ ꯇꯣꯉꯥꯟ ꯐ꯭ꯔꯦꯛꯁꯟ ꯇꯥꯅꯍꯟꯒꯦ꯫ ꯏꯃꯥ, ꯏꯃꯥ, ꯏꯊꯦꯝ ꯌꯥꯅ ꯑꯄꯪꯕꯕꯨ ꯅꯣꯡꯃꯩ ꯌꯥꯎꯗꯅ ꯑꯔꯨꯕ ꯂꯣꯈꯥꯁꯤꯗ ꯀꯨꯝꯊꯕꯤꯔꯅꯤ ꯍꯥ? ꯅꯪ ꯑꯩꯕꯨ ꯅꯨꯡꯁꯤꯕ꯭ꯔꯥꯅꯦ? ꯅꯨꯡꯁꯤꯕ ꯑꯩꯕꯨ ꯂꯧꯔꯒꯦ ꯍꯥꯏꯔꯤꯕꯁꯤꯅꯤ ꯂꯣꯏꯔꯦ꯫ ꯑꯩꯗꯤꯀꯣ꯫ ꯀꯔꯤ? ꯑꯩꯒꯤ ꯂꯥꯏꯐꯇ ꯅꯨꯄꯥ ꯑꯃꯠꯇꯒ ꯂꯩꯃꯤꯟꯅꯔꯣꯏ ꯍꯥꯏꯗꯅ ꯄ꯭ꯔꯣꯃꯤꯁ ꯇꯧꯕꯅꯤꯀꯣ꯫ ꯀꯔꯤ ꯂꯥꯏꯐ ꯍꯥꯏꯕ? ꯍꯟꯗꯣꯛ ꯂꯥꯎꯅꯨꯍꯦ, ꯁꯥꯡꯃꯜꯂꯤ, ꯇꯪꯈꯥꯏ ꯑꯃ ꯀꯛꯊꯧ, ꯑꯩ ꯂꯥꯏꯕꯛ ꯌꯦꯡꯒꯦ꯫ ꯇꯨ ꯍꯦꯟꯄꯤ, ꯑꯩꯗꯤ ꯅꯪꯕꯨ ꯂꯧꯗꯧꯔꯃꯦꯅ ꯀꯁꯝ ꯇꯧꯊꯣꯛꯎꯔꯦ, ꯑꯁꯦꯡꯕ ꯑꯝꯗꯤ ꯍꯥꯏꯌꯨꯗꯅ꯫ ꯋꯥ ꯍꯦꯟꯒꯅꯨꯅꯦ ꯏꯊꯦꯝ, ꯑꯩꯒꯤ ꯀꯣꯛ ꯁꯥꯕꯅꯤꯀꯣ꯫ ꯀꯔꯤꯅꯣꯅꯦ ꯀꯣꯛ ꯁꯥꯏꯁꯤ? ꯋꯥ꯫ ꯏꯃꯥ, ꯏꯃꯥ, ꯃꯅꯤꯄꯨꯔꯒꯤ ꯄ꯭ꯂꯦꯟ ꯈꯥꯝꯐꯝꯁꯤꯗꯤ ꯂꯥꯏ ꯌꯥꯝ ꯊꯤꯅ ꯅꯥꯜꯂꯦꯍꯦ ꯇꯧꯔꯤꯁꯤ ꯀꯁꯝ꯫ ꯃꯁꯤꯒꯤ ꯐꯤꯕꯝꯁꯤ ꯇꯥꯅꯕ ꯍꯣꯠꯅꯕꯗ ꯏꯟꯗꯤꯌꯥ ꯁꯔꯀꯥꯔꯁꯤꯅ ꯂꯨꯄꯥ ꯄꯩꯁꯥꯁꯤ ꯂꯥꯏ ꯃꯌꯥꯝ ꯊꯥꯊꯔꯝꯒꯅꯤꯀꯣ ꯀꯁꯝ ꯇꯧꯔꯤꯁꯤ꯫ ꯀꯌꯥꯝ ꯌꯥꯝꯈ꯭ꯔꯕ ꯃꯤꯌꯥꯝꯅꯣ ꯑꯦꯌꯥꯔꯄꯣꯔꯠꯁꯤꯗ ꯄꯩꯔꯤꯕ ꯃꯌꯥꯝꯁꯤꯡꯁꯤ꯫ ꯃꯈꯣꯏꯁꯤꯡꯁꯤꯁꯨ ꯑꯩꯈꯣꯏꯒꯨꯝꯅ ꯄ꯭ꯂꯦꯟ ꯂꯥꯛꯄ ꯉꯥꯏꯅꯔꯤꯕꯖꯥꯠꯅꯤꯀꯣ ꯇꯧꯔꯤꯁꯦ꯫ ꯅꯨꯄꯥ ꯑꯣ ꯅꯨꯄꯤ ꯑꯣ ꯄꯤꯛ ꯊꯜꯂꯦꯕ꯫ ꯀꯩꯅꯣꯁꯨ ꯅꯨꯄꯤꯁꯤꯅ ꯑꯩꯉꯣꯟꯗ ꯃꯨꯟꯅ ꯑꯃ ꯌꯦꯡꯉꯤꯁꯤꯅ꯫ ꯏꯃꯥ, ꯏꯃꯥ, ꯃꯁꯤ ꯀꯔꯤ ꯃꯃꯤꯠꯀ ꯃꯅꯥꯇꯣꯟꯒ ꯃꯨꯟꯅ ꯌꯦꯡꯁꯤꯜꯂꯨꯕꯗꯤ ꯑꯩꯈꯣꯏ ꯀꯥꯡꯕꯨꯕꯨ ꯃꯥꯟꯕꯨ ꯃꯥꯜꯂꯤꯅꯦ ꯇꯧꯔꯤꯁꯤ꯫ ꯉꯝꯃꯣꯏꯀꯣ꯫ ꯃꯅꯤꯄꯨꯔꯒꯤ ꯏꯆꯦ ꯏꯆꯜ ꯃꯌꯥꯝꯁꯤ ꯄꯪꯉꯦ ꯍꯥꯏꯕꯗꯤ ꯁꯨꯛꯌꯥ ꯌꯥꯗꯦꯀꯣ ꯀꯁꯝ꯫ ꯍꯛꯆꯥꯡꯕꯨ ꯈꯔ ꯅꯥꯜꯂꯕ, ꯁꯛꯄꯨ ꯈꯔ ꯒꯠ ꯂꯩꯕ ꯃꯥꯜꯂꯕꯗꯤ ꯔꯣꯃꯥꯟꯁ ꯍꯦꯛꯇ ꯀꯥꯞꯁꯤꯜꯂꯛꯏꯅꯤ ꯇꯧꯔꯤꯁꯤ꯫ ꯑꯣ, ꯉꯝꯖꯔꯔꯣꯏ, ꯑꯩ ꯍꯧꯖꯤꯛ ꯍꯦꯟꯄꯤ ꯌꯥꯎꯖꯔꯤ꯫ ꯃꯇꯝꯁꯤ ꯌꯧꯗꯤ ꯌꯧꯁꯤꯜꯂꯛꯑꯦꯁꯦ꯫ ꯑꯗꯨꯕꯨ ꯑꯦꯌꯥꯔꯄꯣꯔꯠꯁꯤꯗ ꯂꯩꯔꯤꯕ ꯁꯦꯀ꯭ꯌꯨꯔꯤꯇꯤ ꯃꯌꯥꯝꯁꯤꯒꯤ ꯃꯔꯛꯁꯤꯗ ꯑꯩꯈꯣꯏꯅ ꯉꯁꯤ ꯀꯤꯗꯅꯦꯞ ꯇꯧꯗꯧꯔꯤꯕ ꯃꯤꯁꯤ ꯑꯔꯥꯏꯕ ꯃꯤꯗꯤ ꯅꯠꯇꯦꯀꯣ꯫ ꯕ꯭ꯔꯤꯇꯤꯁ ꯐꯥꯏꯅꯥꯟꯁ ꯀꯣꯔꯄꯣꯔꯦꯁꯟꯒꯤ ꯖꯦꯅꯔꯦꯜ ꯃꯦꯅꯦꯖꯔꯅꯤꯀꯣ꯫ ꯍꯣꯏꯗ, ꯑꯗꯨꯕꯨ ꯀꯔꯤꯁꯨ ꯋꯥꯈꯜ ꯍꯟꯊꯅꯤꯡꯉꯥꯏ ꯑꯣꯏꯗꯦꯗ꯫ ꯄ꯭ꯂꯥꯟ ꯈꯨꯗꯤꯡꯃꯛꯁꯤ ꯁꯣꯏꯗꯅꯕꯒꯤꯗꯃꯛꯇ ꯑꯩꯈꯣꯏꯒꯤ ꯁꯥꯔ ꯗꯦꯕꯦꯟ ꯍꯦꯟꯄꯤꯒ ꯑꯩꯈꯣꯏꯅꯤꯗ ꯂꯣꯏꯅ ꯁꯤꯜꯂꯒ ꯊꯥꯔꯛꯂꯕꯅꯦꯕ꯫ ꯀꯔꯤꯁꯨ ꯃꯥꯏꯊꯤꯅꯤꯡꯉꯥꯏ ꯑꯣꯏꯗꯦ꯫ ꯑꯗꯨꯕꯨ ꯆꯦꯛꯁꯤꯟꯗꯕꯗꯤ ꯌꯥꯗꯦ꯫ ꯀꯔꯤꯒꯨꯝꯕ ꯁꯣꯏꯍꯟꯈꯤꯕ ꯊꯣꯛꯂꯕꯗꯤ ꯑꯩꯈꯣꯏꯒꯤ ꯁꯥꯔ ꯗꯦꯕꯦꯟ ꯍꯦꯟꯄꯤꯒ ꯑꯩꯈꯣꯏꯅꯤꯁꯤ ꯄꯅꯤꯁꯃꯦꯟ ꯄꯤꯒꯗꯧꯔꯤꯕꯅꯦꯕ ꯇꯧꯔꯤꯁꯤ꯫ ꯍꯩ, ꯃꯇꯝꯁꯤ꯫ ꯍꯦꯟꯄꯤ! ꯍꯦꯟꯄꯤ! ꯀꯔꯤꯅꯣ ꯁꯤꯅ ꯇꯧꯔꯤꯁꯤꯅ? ꯀꯔꯤꯅꯣꯅꯦ ꯃꯁꯤꯅ ꯚꯦꯟ ꯗ꯭ꯔꯥꯏꯚꯔꯁꯤꯒ ꯀꯔꯤ ꯋꯥꯔꯤꯗꯅꯣꯅꯦ ꯃꯥꯅ ꯃꯌꯥꯁꯤ ꯈꯤꯒꯠꯇꯅ ꯅꯣꯛꯃꯤꯟꯅꯗꯅ ꯑꯃꯨꯛ ꯂꯩꯔꯤꯁꯤꯕꯣ? ꯏꯃꯩ ꯃꯥ, ꯃꯥꯅ ꯅꯨꯄꯥ ꯑꯃꯒ ꯐꯝꯃꯤꯟꯅꯈꯤꯕ, ꯅꯨꯄꯥ ꯑꯃꯒ ꯂꯦꯞꯃꯤꯟꯅꯔꯒ ꯋꯥꯔꯤ ꯁꯥꯟꯅꯔꯒ ꯅꯣꯛꯃꯤꯟꯅꯈꯤꯕꯁꯤꯅꯦꯅ ꯄ꯭ꯔꯥꯟꯁꯤ ꯄ꯭ꯔꯣꯛ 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 ꯆꯥꯛꯏꯁꯤ꯫ ꯃꯥꯅ ꯀꯔꯤ ꯄꯥꯡꯒꯜꯁꯦ ꯑꯄꯪꯕꯒꯨꯝꯅ ꯈꯜꯂꯤꯌꯦ꯫ ꯄꯪꯕꯤꯔꯨꯕꯗꯤ ꯍꯥꯏꯅ ꯑꯣꯏꯖꯕ ꯈꯪꯈ꯭ꯔꯕꯖꯥꯠꯅꯤ ꯑꯩꯈꯣꯏꯁꯤ꯫ ꯑꯗꯨꯕꯨ ꯀꯔꯤꯒꯨꯝꯕ ꯑꯂꯥꯅ ꯀꯩꯗꯧꯕꯤꯗꯅ ꯍꯦꯟꯄꯤꯆꯥ ꯑꯩꯍꯥꯛꯀꯤ ꯂꯣꯏꯅꯕꯤꯅꯤ ꯀꯥꯏꯅ ꯈꯦꯔꯒꯥꯎꯗꯒ ꯄꯨꯔꯒ ꯆꯠꯂꯕꯗꯤ, ꯈꯦꯔꯒꯥꯎꯒꯤ ꯄ꯭ꯔꯖꯥ ꯃꯌꯥꯝꯗꯨꯅ ꯑꯩꯍꯥꯛꯁꯤ ꯆꯤꯐ ꯃꯤꯅꯤꯁꯇꯔ ꯂꯥꯛꯄꯒ ꯆꯞ ꯃꯥꯟꯅꯅ ꯋꯦꯜꯀꯝ ꯇꯧꯗꯧꯔꯝꯃꯤꯀꯣ꯫ ꯐꯖꯩꯕ ꯃꯥꯏ ꯃꯁꯛꯁꯦ ꯀꯁꯝ꯫ ꯃꯥꯅ ꯁꯥꯔꯤ ꯑꯉꯥꯡꯕ ꯁꯦꯠꯄꯁꯤꯗꯤ ꯄꯨꯡꯉꯥꯎ ꯉꯥꯎꯖꯔꯦꯅꯦ ꯑꯩꯗꯤ꯫ ꯍꯦꯟꯄꯤ, ꯂꯥꯛꯑꯣ ꯃꯤ ꯅꯪꯕꯨ ꯀꯔꯤ ꯇꯧꯔꯝꯃꯗ꯭ꯔꯣ? ꯆꯦꯛꯁꯤꯟꯕ ꯊꯕꯛ ꯂꯥꯛꯑꯒ ꯃꯥꯅ ꯑꯩꯒꯤ ꯏꯅꯥꯛꯇꯒꯤ ꯂꯥꯞꯊꯣꯛ ꯂꯥꯞꯊꯣꯛꯇꯨꯅ ꯂꯩꯈꯤꯕꯗꯨ ꯀꯔꯤ? ꯂꯥꯛꯇꯤ ꯂꯥꯛꯑꯦ꯫ ꯏꯃꯥ, ꯏꯃꯥ꯫ ꯍꯦꯟꯄꯤꯁꯤꯅ ꯑꯩꯍꯥꯛꯁꯤ ꯀꯔꯤ ꯅꯨꯡꯁꯤꯗꯕꯗꯤ ꯅꯠꯇꯦꯌꯦ꯫ ꯃꯈꯣꯏ ꯅꯨꯄꯤꯒꯤ ꯍꯧꯅꯕꯤ ꯑꯣꯏꯅꯖꯕꯤ ꯀꯦꯖꯕꯤꯗꯨꯅꯤ ꯃꯥꯅ ꯑꯩꯉꯣꯟꯗ ꯇꯧꯔꯤꯁꯤ꯫ ꯃꯥꯅ ꯑꯩꯕꯨ ꯅꯨꯡꯁꯤꯅ ꯑꯩꯍꯥꯛꯅ ꯈꯜꯂꯤꯁꯤ, ꯑꯩꯈꯣꯏꯒꯤ ꯁꯥꯔꯗꯦꯕꯤꯅ ꯑꯔꯨꯕ ꯊꯕꯛ ꯑꯃ ꯀꯅꯥꯒ ꯆꯠꯀꯦꯒꯦ ꯍꯦꯟꯄꯤ ꯍꯪꯕꯁꯤ ꯏꯊꯦꯝꯌꯥꯒ ꯆꯠꯆꯒꯦ ꯁꯤꯇꯅꯤ ꯃꯥꯅ ꯈꯨꯝꯃꯤꯁꯤ꯫ ꯌꯥꯏ, ꯃꯥꯅ ꯇꯧꯔꯤꯃꯈꯩ ꯌꯥꯏ꯫ ꯏꯃꯥ, ꯏꯃꯥ, ꯀꯌꯥꯝ ꯐꯖꯈ꯭ꯔꯃꯣ ꯌꯦꯡꯉꯨꯅꯦ, ꯁꯥꯔꯤ ꯑꯉꯥꯡꯕ ꯁꯦꯠꯄꯤ꯫ ꯍꯩ, ꯀꯔꯤꯅꯣ ꯑꯩꯍꯥꯛꯀꯤ ꯒꯥꯔꯤꯁꯤ ꯌꯥꯗ꯭ꯔꯕ ꯀꯔꯤꯅꯣꯝ ꯇꯧꯔꯦ꯫ ꯀꯔꯤꯅꯣꯅꯦ ꯄꯨꯡꯈꯥꯏ ꯑꯃ ꯍꯦꯟꯖꯜꯂꯛꯏꯁꯤꯕꯣ? ꯄꯨꯡ ꯃꯅꯤꯡꯗ ꯊꯨꯡꯂꯒꯅ ꯀꯔꯤꯅꯣ 2:30 ꯇꯥꯔꯛꯏꯁꯤꯕꯣ? ꯉꯝꯃꯣꯏꯗ, ꯃꯅꯤꯄꯨꯔꯁꯤ ꯑꯦꯔꯣꯄ꯭ꯂꯦꯟ ꯐꯥꯎ ꯁꯤꯠꯇ꯭ꯔꯕ꯭ꯔꯥ ꯀꯔꯤꯅꯣꯝ ꯇꯧꯔꯦꯗ ꯇꯧꯔꯤꯁꯤ꯫ ꯍꯤꯡꯕ ꯉꯝꯃꯔꯣꯏꯕ ꯇꯧꯔꯤꯁꯤ꯫ ꯍꯦꯟꯊꯦꯝ, ꯍꯦꯟꯄꯤ, ꯀꯔꯤ ꯇꯧꯕ꯭ꯔꯥ? ꯅꯪꯒꯤ ꯘꯔꯤꯗꯨꯗ ꯑꯃꯨꯛꯇ ꯌꯦꯡꯉꯨꯅꯦ꯫ ꯑꯩꯉꯣꯟꯗ ꯄꯨꯡꯈꯥꯏ ꯑꯃ ꯍꯦꯟꯖꯜꯂꯛꯏꯁꯦ, ꯑꯩꯍꯥꯛꯀꯤ ꯘꯔꯤꯁꯤ ꯌꯥꯗ꯭ꯔꯤꯕ꯭ꯔꯥ, ꯑꯦꯔꯣꯄ꯭ꯂꯦꯟ ꯇꯥꯏꯃꯤꯡ ꯁꯣꯏꯕ꯭ꯔꯥ ꯀꯔꯤꯅꯣꯝ ꯇꯧꯔꯦꯅꯦ꯫ ꯁꯣꯏꯗꯅ ꯂꯥꯛꯀꯅꯤꯀꯣ꯫ ꯄꯦꯁꯦꯟꯖꯔꯁꯤꯡꯒꯤ ꯔꯤꯂꯦꯇꯤꯚ ꯈꯨꯗꯤꯡꯃꯛ ꯂꯣꯏꯅ ꯉꯥꯏꯗꯨꯅ ꯂꯩꯔꯤꯕꯁꯤꯗꯤ꯫ ꯗꯣꯟ ꯋꯥꯔꯤ꯫ ꯉꯥꯏꯕꯒꯤ ꯊꯕꯛꯁꯦ ꯋꯥꯏꯗ ꯍꯦꯟꯄꯤ꯫ ꯑꯩꯍꯥꯛꯄꯨ ꯅꯪꯅ ꯅꯨꯡꯁꯤ ꯍꯥꯏꯕ ꯉꯥꯏꯕꯁꯨ ꯑꯩꯍꯥꯛꯇꯤ ꯇꯨꯝ ꯋꯥꯏ꯫ ꯃꯇꯥꯡ ꯆꯥꯗꯅ ꯋꯥ ꯍꯦꯡꯒꯅꯨ, ꯏꯔꯣꯏ ꯍꯨꯔꯥꯟꯕ ꯅꯪꯕꯣ꯫ ꯑꯗꯥꯏ ꯂꯥꯎꯅꯨ ꯀꯩꯅꯣ꯫ ꯋꯥꯉꯥꯡ ꯈꯨꯗꯤꯡꯒꯤ ꯍꯨꯔꯥꯟꯕꯇ ꯍꯥꯏꯗꯅ ꯂꯩ꯫ ꯅꯪꯁꯨ ꯅꯨꯡꯉꯥꯏꯕ꯭ꯔꯥ? ꯍꯨꯔꯥꯟꯕ ꯃꯆꯥ ꯄꯨꯝꯅꯃꯛ ꯍꯨꯟꯗꯣꯛꯑꯝꯃꯒ ꯊꯋꯥꯏꯁꯤ ꯁꯤꯕ ꯀꯤꯗꯅ ꯍꯣꯠꯅꯔꯤꯕꯁꯤ ꯀꯅꯥ ꯃꯁꯨꯡ ꯂꯥꯡꯉꯤꯅꯣ? ꯃꯁꯤꯇꯪ ꯂꯩꯂꯥꯒꯤ ꯀꯣꯛ ꯃꯆꯥꯗꯨꯗ ꯈꯟꯊꯕꯤꯔꯕꯗꯤ ꯏꯊꯦꯝꯌꯥ ꯑꯩꯍꯥꯛꯀꯤ ꯄꯨꯟꯁꯤꯁꯦ ꯃꯀꯥ ꯌꯧꯕꯒ ꯆꯞ ꯃꯥꯟꯅꯒꯗꯧꯕ ꯁꯛ ꯍꯦꯟꯕꯤ ꯅꯪꯕꯣ꯫ ꯅꯤꯡꯊꯦꯝ꯫ ꯀꯔꯤꯅꯣ? ꯅꯪ ꯑꯩꯈꯣꯏꯅ ꯂꯥꯛꯄ ꯊꯕꯛꯁꯤ ꯅꯪ ꯈꯪꯕ ꯅꯠꯇ꯭ꯔꯥ? ꯀꯔꯤꯒꯤ ꯈꯪꯉꯣꯏꯗ꯭ꯔꯣ? ꯈꯪꯉꯤꯅꯦ꯫ ꯃꯗꯨ ꯈꯪꯉ ꯀꯔꯤꯒꯤ ꯋꯥ ꯍꯦꯟꯅ ꯉꯥꯡꯕ꯭ꯔꯅꯦ? ꯈꯪꯗꯦ, ꯑꯩꯍꯥꯛꯇꯤ ꯅꯪꯒ ꯊꯕꯛ ꯆꯠꯃꯤꯟꯅꯕꯁꯤ ꯋꯥꯔꯤ ꯄꯪꯁꯥꯗ ꯁꯥꯟꯅꯅꯤꯡꯉꯤ, ꯈꯪꯗꯦ꯫ ꯃꯇꯥꯡ ꯆꯥꯗꯅ ꯋꯥ ꯍꯦꯡꯒꯅꯨꯀꯣ꯫ ꯃꯤ ꯄꯨꯝꯅꯃꯛꯅ ꯑꯩꯈꯣꯏꯗ ꯂꯣꯏꯅ ꯌꯦꯡꯕꯅꯦ꯫ ꯃꯌꯥꯝ ꯌꯦꯡꯅꯔꯛꯏꯁꯤꯔꯣ? ꯅꯪꯗꯤ ꯅꯨꯄꯤꯅꯤꯅ ꯑꯄꯪꯕꯅꯤꯅ ꯀꯔꯤꯝꯇ ꯈꯪꯉꯝꯃꯣꯏꯌꯦ꯫ ꯃꯁꯛ ꯐꯖꯕꯤ ꯂꯩꯁꯥꯕꯤꯁꯤꯒ ꯃꯁꯛ ꯌꯥꯝꯅ ꯐꯖꯕ ꯄꯥꯈꯪ ꯑꯁꯤꯒ ꯑꯅꯤ ꯑꯁꯤ ꯂꯥꯏꯃ ꯖꯨꯔꯥ ꯆꯥꯏꯗ ꯑꯁꯤꯅꯤ ꯃꯈꯣꯏ ꯍꯥꯏꯅꯔꯤꯁꯦ꯫ ꯇꯨ ꯅꯠꯇ꯭ꯔꯒꯅ ꯂꯨꯍꯣꯡꯕ ꯀꯨꯏꯗ꯭ꯔꯤꯕ ꯃꯇꯩ ꯃꯅꯥꯎ ꯑꯣꯏꯔꯒꯗ꯭ꯔꯥ? ꯈꯣꯗꯥꯁꯤ ꯇꯧꯁꯤꯜꯂꯦꯅ ꯁꯤꯜꯂꯦ ꯁꯤꯅꯦꯃꯤ ꯃꯈꯣꯏ ꯉꯥꯡꯅꯔꯤꯁꯦ ꯑꯄꯪꯕꯤ ꯅꯪꯕꯣ꯫ ꯅꯪꯅ ꯍꯥꯏꯈꯤꯕꯒꯨꯝ ꯀꯔꯤ? ꯈꯥꯃꯦꯟ ꯌꯣꯟꯕꯤꯒꯤ ꯅꯤꯄꯥ ꯑꯣꯏꯒꯗꯕꯁꯤꯒ ꯏꯃꯥ, ꯏꯃꯥ꯫ ꯃꯁꯛ ꯐꯖꯕꯤ ꯂꯩꯁꯥꯁꯤꯒ ꯂꯩꯃꯤꯟꯅꯕꯁꯤ ꯂꯩꯁꯥꯁꯤ ꯄꯥꯝꯃꯨꯏꯗ ꯍꯥꯏꯕ ꯑꯣꯏꯔꯝꯒꯅꯤꯗꯀꯣ꯫ ꯂꯥꯎꯅꯨꯍꯦ, ꯅꯪ ꯇꯨꯝꯅꯗꯤ ꯍꯥꯏꯒꯅꯨ ꯑꯩꯉꯣꯟꯗ꯫ ꯑꯩꯍꯥꯛꯁꯤ ꯕꯣꯝꯕꯦꯗꯒ ꯄꯣꯛꯆꯔꯝꯃꯕꯗꯤ ꯐꯤꯂꯝ ꯀꯨꯝꯕꯗ ꯉꯥꯏꯍꯥꯛꯇꯁꯨ ꯁꯪꯉꯣꯏ꯫ ꯑꯣꯏ꯫ ꯅꯪ ꯑꯩꯉꯣꯟꯗ ꯃꯨꯟꯅ ꯑꯝꯇ ꯌꯦꯡꯉꯨꯅꯦ꯫ ꯃꯔꯨꯛ ꯈꯥꯟ ꯑꯩꯉꯣꯟꯗꯒꯤ ꯍꯦꯟꯁꯝ ꯑꯣꯏꯕ꯭ꯔꯣ? ꯈꯥꯟ ꯍꯥꯏꯕꯗꯤ ꯀꯅꯥ ꯑꯣꯏꯕ꯭ꯔꯥ? ꯈꯥꯟ ꯍꯥꯏꯕꯗꯤ ꯁꯔꯨꯛ ꯈꯥꯟ꯫ ꯑꯣꯏ꯫ ꯃꯥꯅ ꯑꯩꯉꯣꯟꯗꯒꯤ ꯅꯁꯛ ꯐꯖꯗꯕꯅꯤ, ꯅꯪꯒꯤ ꯅꯃꯤꯠꯇꯣ ꯃꯤ ꯌꯦꯡꯕ ꯍꯩꯇ꯭ꯔꯦ, ꯂꯥꯜꯂꯦ꯫ ꯈꯦꯔꯒꯥꯎꯗꯗꯤ ꯐꯨꯟꯗ꯭ꯔꯩꯃꯌꯨꯝ ꯏꯊꯦꯝ ꯃꯌꯥꯏ ꯑꯩꯉꯣꯟꯗ ꯂꯩꯁꯥꯕꯤ ꯄꯨꯝꯅꯃꯛꯁꯦ ꯉꯥꯎꯗꯅ ꯄꯣꯞ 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 ꯇꯨꯅꯔꯤꯃꯦ ꯑꯩꯉꯣꯟꯗ꯫ ꯑꯣ, ꯑꯗꯨꯗꯤ ꯍꯤꯟꯗꯨꯁꯇꯥꯅꯤ ꯃꯅꯥꯇꯣꯟ ꯇꯨꯝꯕꯤ ꯑꯣꯏꯅ ꯌꯦꯡꯂꯣꯀꯣ꯫ ꯑꯩꯈꯣꯏ ꯃꯪꯒꯣꯜ ꯑꯣꯏꯗꯤ ꯃꯤꯠ ꯈꯨꯕ ꯅꯥꯇꯣꯟ ꯅꯝꯕ ꯃꯥꯏ ꯀꯣꯏꯗꯥꯅꯕꯅꯤꯀꯣ꯫ ꯍꯩ, ꯍꯦꯟꯕꯤ, ꯅꯪꯁꯦ ꯈꯟꯗ꯭ꯔꯤꯉꯩꯗ ꯀꯔꯤꯅꯥ ꯑꯣꯏꯅ ꯈꯟꯖꯔꯝꯃꯤꯃꯤꯅꯦ ꯑꯩꯁꯦ꯫ ꯕꯣꯝꯕꯦ ꯆꯠꯄ ꯉꯝꯈꯤꯗꯕꯗꯒꯤ ꯅꯨꯔꯖꯍꯥꯟ ꯃꯥꯟꯕꯤ ꯅꯪꯁꯦ ꯑꯩꯍꯥꯛꯀꯤ ꯂꯥꯁ ꯁꯦꯂꯦꯛꯁꯟ ꯇꯧꯖꯔꯤꯃꯤ, ꯍꯦꯛ ꯑꯂꯥꯏ ꯀꯁꯝ ꯆꯥꯗꯅ ꯍꯥꯏꯔꯤꯁꯤꯅꯦ ꯑꯩꯅ꯫ ꯑꯗꯣ ꯅꯪ ꯑꯩꯅ ꯍꯥꯏꯕ ꯈꯨꯗꯤꯡꯃꯛꯇꯤ ꯄꯤꯕ ꯉꯝꯒꯅꯤꯀꯣ? ꯀꯨꯏꯔꯦ ꯅꯊꯨꯗꯤ ꯔꯦꯗꯤꯗ ꯊꯝꯈꯤꯕ ꯑꯩꯅ꯫ ꯑꯁꯦꯡꯕꯒꯤ? ꯃꯨꯁꯂꯤꯝ ꯑꯩꯈꯣꯏꯗꯤ ꯀꯁꯝ ꯆꯥꯈ꯭ꯔꯗꯤ ꯂꯣꯏꯔꯦ, ꯀꯁꯝ ꯂꯣꯏꯔꯦ꯫ ꯑꯗꯣ ꯑꯩꯗꯤ ꯀꯔꯤ? ꯆꯥꯛ ꯆꯥꯕ ꯈꯨꯗꯤꯡꯒꯤꯀꯣ꯫ ꯀꯔꯤꯅꯣ ꯍꯥꯏꯌꯣ꯫ ꯑꯣꯛ ꯃꯇꯨꯝ ꯑꯆꯧ ꯑꯆꯧꯕ ꯆꯥꯗ꯭ꯔꯗꯤ ꯍꯩꯅꯗꯕꯅꯤꯅꯦ꯫ ꯍꯟꯗꯣꯛ ꯂꯥꯡꯅꯨ ꯍꯥꯏ, ꯀꯔꯤ ꯋꯥ ꯉꯥꯡꯅꯣ ꯑꯗꯨꯕꯣ? ꯀꯔꯤ ꯇꯧꯕ꯭ꯔꯅꯦ? ꯀꯔꯤ ꯅꯪꯒꯤ ꯅꯊꯃꯣꯏꯅꯕꯨ ꯁꯦꯡꯉꯕꯗꯤꯅꯦ, ꯅꯨꯃꯤꯠ ꯈꯨꯗꯤꯡꯒꯤ ꯆꯥꯛꯆꯥ ꯃꯥꯡꯗ ꯁꯟꯁꯥ ꯃꯇꯨꯝ ꯑꯌꯥꯏꯕ ꯄꯤꯖꯒꯦ꯫ ꯍꯟꯗꯣꯛ ꯂꯥꯡꯅꯨ, ꯅꯃꯨꯛ ꯁꯥ ꯆꯥꯕ ꯍꯧꯗꯦꯅꯦ꯫ ꯅꯃꯨꯛ ꯁꯥ ꯆꯥꯔꯕꯗꯤ ꯇꯕꯥꯕꯤ ꯆꯤꯝꯕꯥꯜꯗꯣ ꯍꯌꯦꯡ ꯑꯍꯜ ꯑꯣꯏꯔꯛꯄ ꯀꯥꯟꯗ ꯁꯨꯝ ꯆꯥꯎꯈꯠꯂꯛꯀꯅꯤ, ꯊꯥꯒꯠꯂꯛꯀꯅꯤ, ꯍꯦꯛ ꯌꯦꯡꯕ ꯀꯤꯅꯤꯌꯦ꯫ ꯍꯦꯟꯄꯤ, ꯅꯪꯒꯤ ꯅꯊꯃꯣꯏꯅꯕꯨ ꯁꯦꯡꯖꯔꯕꯗꯤ ꯄꯥꯀꯤꯁꯇꯥꯟ ꯆꯠꯄꯗ ꯄꯨꯕꯤꯒꯦ꯫ ꯑꯐꯒꯥꯅꯤꯁꯇꯥꯟꯗ ꯇꯥꯂꯤꯕꯥꯟ ꯃꯌꯥꯝ ꯃꯁꯛ ꯈꯪꯅꯍꯟꯒꯦ꯫ ꯍꯦꯛ ꯑꯂꯥꯏ ꯀꯁꯝ ꯆꯥꯗꯅ ꯍꯥꯏꯔꯤꯁꯤꯅꯤ, ꯆꯆꯥ ꯕꯤꯟ ꯂꯥꯗꯦꯟꯒ ꯍꯦꯟꯁꯦꯛ ꯇꯧꯅꯍꯟꯒꯦ, ꯂꯣꯏꯔꯦ꯫ ꯅꯪ ꯋꯥ ꯌꯥꯝꯅ ꯍꯦꯟ